ꯃꯤꯡꯗꯨꯕꯨ ꯀꯔꯤ ꯀꯧꯒꯦ? ꯁꯛꯇꯥ ꯅꯪꯅ ꯑꯩꯒꯤ ꯃꯤꯡꯗ ꯍꯪꯉꯤꯕ? ꯑꯩ ꯃꯤ ꯍꯪꯉ ꯅꯪ ꯀꯩꯗꯧꯒꯦ ꯍꯥꯏꯅꯣ? ꯆꯠꯂꯨꯅꯦ. ꯑꯩꯁꯨ ꯄꯥꯈꯪꯅꯤꯅꯦ. ꯅꯪ ꯄꯥꯈꯪ ꯑꯣꯏꯔ ꯀꯩꯗꯧꯒꯦ ꯍꯥꯏꯅꯣ? ꯅꯨꯄꯤ ꯊꯤꯕꯤꯌꯨ ꯍꯥꯏꯔꯣ? ꯉꯥꯏꯈꯣꯕ. ꯀꯩꯅꯣꯝꯇ ꯍꯥꯏꯒꯦ ꯇꯧꯅꯦꯕ. ꯀꯩꯅꯣ ꯍꯥꯏ माना कि तुम साथ नहीं हो, मेरे दिल के पास नहीं हो. माना कि तुम साथ नहीं हो, मेरे दिल के पास नहीं हो. मैंने ये माना, फिर भी आस लगी है दिल में. तुम आओगी मुझसे मिलने, चुपके चुपके कहते दिल